ꯃꯌꯥꯝ ꯄꯨꯝꯅꯃꯛ ꯀꯤꯆꯟ ꯏꯔꯣꯝ ꯃꯥꯏꯀꯩꯗꯒꯤ ꯇꯔꯥꯝꯅ ꯑꯣꯛꯆꯔꯤꯀꯣ꯫ ꯃꯌꯥꯝ ꯉꯁꯤ ꯑꯩ ꯍꯥꯊꯨ ꯍꯥꯊꯨ ꯚꯤꯗꯤꯑꯣ ꯁꯦꯝꯃꯛꯄꯅꯦꯀꯣ꯫ ꯌꯥꯗ ꯁꯛꯀꯁꯤ ꯌꯥꯗ ꯇꯨꯝ ꯍꯧꯒꯠꯄꯗ ꯉꯥꯏꯔꯤ꯫ ꯃꯌꯥꯝ ꯉꯁꯤ ꯚꯤꯗꯤꯑꯣꯁꯤꯗꯤ ꯑꯩꯈꯣꯏꯒꯤ ꯐꯥꯒꯤ ꯖꯣꯒꯥꯏ ꯑꯝꯇ ꯌꯥꯎꯗ꯭ꯔꯦ, ꯁꯤꯔꯤꯌꯁ ꯑꯃꯐꯥꯎ ꯀꯩꯅꯣ ꯂꯩꯇ꯭ꯔꯦ, ꯍꯥꯏꯗꯤ ꯁꯤꯔꯤꯌꯁꯀꯤ ꯚꯤꯗꯤꯑꯣ ꯑꯣꯏꯗꯣꯏꯅꯦꯕꯀꯣ꯫ ꯁꯤ ꯐꯥꯒꯤ ꯖꯣꯒꯥꯏ ꯑꯝꯇ ꯌꯥꯎꯔ ꯗ꯭ꯔꯥꯃꯥ ꯀꯔꯤꯝ ꯂꯩꯇ꯭ꯔꯦ ꯁꯤꯗꯀꯣ꯫ ꯃꯌꯥꯝ ꯐꯥꯒꯤ ꯇꯧꯕ ꯃꯇꯝꯗ ꯐꯥꯒꯤ ꯇꯧꯁꯤ, ꯅꯠꯇ꯭ꯔꯒ ꯑꯗꯨ ꯂꯣꯏꯔꯒ ꯑꯗꯨ ꯁꯨꯝ ꯑꯃ ꯑꯃ ꯀꯩꯅꯣ ꯇꯧꯕ ꯃꯇꯝꯗ ꯁꯨꯝ ꯇꯧꯔꯁꯤꯀꯣ꯫ ꯑꯗꯨ ꯂꯣꯏꯔꯒ ꯁꯤꯔꯤꯌꯁ ꯑꯃꯗꯤ ꯃꯌꯥꯝꯒꯤ ꯃꯇꯦꯡ ꯄꯥꯡꯕꯒꯤ ꯃꯇꯥꯡꯗ ꯑꯣꯏꯇꯥꯔꯗꯤ ꯃꯌꯥꯝꯒꯤ ꯃꯇꯦꯡ ꯄꯥꯡꯕꯗ ꯑꯩꯈꯣꯏꯁꯨ ꯅꯤꯡꯍꯜꯂꯣꯏꯁꯦꯕꯀꯣ꯫ ꯇꯥꯏꯇꯜꯒ ꯊꯝꯅꯦꯜꯒ ꯎꯔꯗꯤ ꯑꯗꯨꯝ ꯈꯪꯉꯝꯃꯅꯦꯕ ꯉꯁꯤꯒꯤ ꯚꯤꯗꯤꯑꯣꯁꯦ ꯀꯔꯝꯕ ꯇꯣꯄꯤꯛꯇ ꯀꯩꯗ ꯑꯣꯏꯗꯣꯏꯅꯣ ꯍꯥꯏꯅꯀꯣ꯫ ꯃꯌꯥꯝ, ꯑꯩꯒꯤ ꯏꯅꯥꯎ ꯑꯃꯀꯣ, ꯑꯩꯈꯣꯏ ꯀꯁꯥꯔꯒꯤ, ꯃꯁꯤ ꯃꯤꯡ ꯑꯣꯏꯅ ꯄꯟꯖꯔ, ꯃꯥꯁꯦ ꯁꯨꯔꯖ ꯀꯣ, ꯀꯦ ꯑꯩꯆ ꯁꯨꯔꯖ ꯁꯤꯡꯍ ꯀꯧꯋꯦ꯫ ꯃꯍꯥꯛꯁꯦ ꯑꯩꯈꯣꯏ ꯀꯁꯥꯔ, ꯑꯩꯈꯣꯏꯒꯤ ꯑꯅꯨꯋꯥꯔ ꯁꯤꯡꯒ꯭ꯔꯤꯕꯣꯟ ꯄꯥꯔꯠ 2 ꯑꯗꯨꯋꯥꯏꯗꯒꯤ ꯑꯣꯏꯗꯣꯏꯅꯦꯕꯀꯣ꯫ ꯑꯗꯣ ꯃꯍꯥꯛ ꯍꯧꯖꯤꯛ ꯍꯧꯖꯤꯛ ꯃꯣꯏ ꯐꯨꯂꯣꯇꯣꯔꯗꯕꯨꯗꯤ ꯍꯧꯖꯤꯛ ꯂꯩꯕꯅꯦꯕ꯫ ꯑꯗꯣ ꯍꯧꯈꯤꯕ ꯑꯩꯈꯣꯏ ꯍꯟꯗꯛ ꯊꯥꯁꯤꯒꯤ ꯇꯥꯡ 9ꯁꯤꯗ ꯃꯍꯥꯛꯁꯦ ꯂꯥꯏꯕꯛ ꯊꯤꯕ ꯑꯦꯛꯁꯤꯗꯦꯟ ꯑꯃ ꯌꯥꯝ ꯊꯣꯛꯑꯕꯀꯣ꯫ ꯑꯦꯛꯁꯤꯗꯦꯟꯁꯦ ꯁꯥꯊꯤꯕ ꯑꯦꯛꯁꯤꯗꯦꯟ ꯀꯣ꯫ ꯑꯗꯣ ꯑꯦꯛꯁꯤꯗꯦꯟ ꯊꯣꯛꯑꯒ ꯑꯗꯨ ꯂꯣꯏꯔꯒ ꯃꯍꯥꯛꯁꯦ ꯁꯤꯜꯆꯔꯗ ꯂꯥꯌꯦꯡꯕ ꯉꯝꯗꯅ ꯍꯧꯖꯤꯛ ꯍꯧꯖꯤꯛ ꯒꯨꯋꯥꯍꯥꯇꯤ ꯑꯩꯈꯣꯏꯒꯤ GNRC ꯍꯣꯁꯄꯤꯇꯥꯜꯗ ꯃꯍꯥꯛꯁꯦ ICU ꯔꯨꯝꯗ ꯍꯧꯖꯤꯛ ꯑꯦꯗꯃꯤꯠ ꯇꯧꯔ ꯂꯩꯔꯦꯕꯀꯣ꯫ ꯃꯍꯥꯛꯁꯦ ꯌꯥꯝ ꯊꯤꯅ ꯁꯤꯔꯤꯌꯁ ꯑꯣꯏꯅ ꯂꯩꯔꯦꯕꯀꯣ꯫ ꯑꯗꯣ ꯃꯣꯏꯁꯦ ꯇꯁꯦꯡꯅ ꯍꯥꯏꯔꯀꯥꯟꯗ ꯃꯤꯔꯣꯜꯁꯨ ꯈꯔ ꯂꯩꯖꯗꯕꯀꯣ꯫ ꯃꯍꯥꯛꯀꯤ ꯃꯃꯥ, ꯄꯣꯛꯄꯤ ꯃꯃꯥꯁꯨ ꯍꯧꯖꯤꯛ ꯍꯧꯖꯤꯛ ꯂꯩꯈꯤꯗ꯭ꯔꯦ꯫ ꯑꯗ ꯃꯤꯔꯣꯜꯁꯨ ꯂꯩꯖꯗꯕꯀꯣ꯫ ꯑꯗꯨꯅ ꯃꯍꯥꯛꯀ ꯃꯣꯏ ꯆꯤꯆꯦ, ꯃꯣꯏ ꯕꯨꯕꯣꯛ ꯑꯗꯨꯃꯥꯏꯅ ꯇꯧꯔꯒ ꯍꯧꯖꯤꯛ ꯂꯩꯔꯤꯅꯦꯕ꯫ ꯃꯤꯔꯣꯜꯁꯨ ꯂꯩꯖꯗꯕꯁꯤꯅ ꯑꯗꯣ ꯃꯥꯁꯦ ꯍꯧꯖꯤꯛ ICU ꯔꯨꯝꯗ ꯑꯦꯗꯃꯤꯠ ꯇꯧꯔ ꯂꯩꯕꯒꯤ ꯃꯥꯁꯦ ꯄꯔ ꯗꯦꯗ ꯑꯩꯈꯣꯏꯒꯤ 30,000 ꯑꯗꯨꯃꯥꯏꯅ ꯇꯧ ꯆꯪꯕ ꯍꯥꯏꯇꯥꯔꯦ꯫ ꯑꯗꯣ ꯗꯥꯛꯇꯔꯅ ꯍꯥꯏꯔꯤꯁꯤꯅ ꯃꯍꯥꯛꯁꯦ ꯂꯥꯌꯦꯡꯕꯗ ꯑꯩꯈꯣꯏꯒꯤ ꯂꯥꯈ 5 ꯍꯦꯟꯅ ꯆꯪꯒꯅꯦꯕꯀꯣ꯫ ꯑꯗꯣ ꯍꯧꯖꯤꯛ ꯑꯇꯣꯞ ꯑꯇꯣꯞꯄ ꯀꯩꯅꯣꯗꯒꯤꯁꯨ ꯃꯌꯥꯝꯗ ꯃꯇꯦꯡ ꯅꯤꯖꯔꯤ, ꯎꯄꯥꯏ ꯂꯩꯔꯛꯇꯕꯅꯤꯅ ꯍꯧꯖꯤꯛ ꯃꯤꯔꯣꯜꯁꯨ ꯂꯩꯖꯗꯕꯅꯤꯅ ꯁꯣꯁꯦꯜ ꯃꯤꯗꯤꯌꯥꯗ ꯅꯠꯇ꯭ꯔꯗꯤ ꯑꯃꯨꯛ ꯎꯄꯥꯏ ꯂꯩꯇꯦꯕꯀꯣ꯫ ꯑꯗꯨꯅ ꯃꯍꯥꯛꯁꯨ ꯇꯧꯖꯔꯤ, ꯃꯆꯦꯗꯁꯨ ꯇꯧꯔꯦ ꯈꯣꯠꯂꯦꯕ, ꯍꯥꯏꯗꯤ ꯃꯌꯥꯝ ꯃꯇꯦꯡ ꯄꯥꯡꯅꯔꯦꯕꯀꯣ꯫ ꯐꯦꯁꯕꯨꯛꯇ ꯄꯦꯖꯇ ꯀꯩꯀꯥ ꯊꯥꯒꯠꯅꯗꯅ ꯁꯤꯌꯥꯔ ꯇꯧꯅꯗꯅ ꯃꯌꯥꯝꯒꯤ ꯑꯉꯝ ꯑꯉꯝꯕ ꯑꯗꯨꯝ ꯊꯥꯅꯔꯦ, 50, 100, 10, 20 ꯑꯗꯨꯝ ꯊꯥꯅꯔꯦ꯫ ꯑꯗꯨꯅ ꯑꯩꯒꯤ ꯚꯤꯌꯨꯋꯔꯁꯀꯤ ꯁꯥꯏꯠꯇꯩꯁꯨ ꯑꯩꯅ ꯃꯌꯥꯝꯗ ꯑꯩꯗꯤ ꯈꯨꯔꯨꯝꯖꯔꯤ ꯍꯥꯏꯖꯔꯤꯕꯀꯣ꯫ ꯑꯩꯈꯣꯏꯒꯤ ꯏꯅꯥꯎꯁꯤꯕꯨ ꯑꯩꯈꯣꯏꯒꯤ ꯑꯅꯧꯕ ꯄꯨꯟꯁꯤ ꯑꯃ ꯄꯤꯕꯤꯕ ꯃꯇꯝꯗ ꯃꯌꯥꯝꯒꯤꯁꯨ ꯑꯆꯧꯕ ꯑꯆꯧꯕ ꯊꯧꯗꯥꯡ ꯑꯃ ꯎꯠꯄꯤꯌꯣ, ꯑꯆꯧꯕ ꯊꯧꯗꯥꯡ ꯑꯃ ꯂꯧꯕꯤꯌꯣꯕꯀꯣ꯫ ꯑꯗꯨꯅ ꯃꯌꯥꯝꯅ ꯉꯝꯖꯕ ꯉꯝꯖꯕꯀꯣ, ꯂꯤꯛꯄ ꯌꯥꯝꯕ ꯀꯩꯁꯨ ꯅꯠꯇꯦꯕ, 10, 20, 30, 50, 100, 500, ꯑꯗꯨ ꯃꯌꯥꯝꯒꯤ ꯑꯉꯝꯕꯗꯣ ꯑꯗꯣ ꯈꯤꯇꯪ ꯈꯤꯇꯪ ꯊꯥꯕꯤꯔꯛꯑꯣ꯫ ꯊꯥꯕꯤꯔꯛꯑꯒ ꯑꯗꯨꯒꯤ ꯂꯤꯛꯄ ꯌꯥꯝ ꯃꯌꯥꯝꯒꯤ 10, 20ꯗꯨꯅ ꯑꯩꯈꯣꯏꯒꯤ ꯌꯣꯝꯁꯤꯜꯂꯒ, ꯑꯩꯈꯣꯏꯒꯤ ꯈꯣꯝꯖꯤꯜꯂꯒ ꯑꯆꯧꯕ ꯁꯦꯟꯐꯝꯗꯤ ꯑꯃ ꯊꯣꯛꯀꯅꯤꯅ, ꯑꯗꯣ ꯊꯣꯛꯑꯒ ꯑꯗꯨꯒꯤ ꯑꯉꯥꯡꯗꯨꯒꯤ ꯄꯨꯟꯁꯤ ꯀꯟꯕꯗ ꯀꯩꯅꯣ ꯇꯧꯃꯤꯟꯅꯁꯦꯕ꯫ ꯇꯁꯦꯡꯅ ꯅꯨꯡꯉꯥꯏꯇꯦ꯫ ꯑꯗꯣ ꯌꯥꯝ ꯀꯩꯅꯣ ꯇꯧ ꯂꯩꯔꯦ꯫ ꯍꯧꯖꯤꯛ ꯅꯨꯃꯤꯠ 10ꯅꯤ ꯁꯨꯖꯜꯂꯦ, ꯍꯧꯖꯤꯛꯐꯥꯎ ꯃꯍꯥꯛꯁꯦ ꯒ꯭ꯌꯥꯟ ꯂꯥꯛꯇꯕ ꯍꯥꯏꯇꯥꯔꯦꯅꯦꯀꯣ꯫ ꯁꯨꯝ ICU ꯔꯨꯝꯗ ꯂꯩꯔꯦ ꯁꯨꯝ ꯇꯧꯅ꯫ ꯑꯗꯣ ꯌꯥꯝ ꯅꯨꯡꯉꯥꯏꯇꯦ꯫ ꯑꯗꯨꯅꯤ ꯃꯌꯥꯝꯅ ꯑꯩꯈꯣꯏꯒꯤ ꯃꯥꯡꯗ ꯎꯕꯤꯔꯤꯕ ꯑꯩꯈꯣꯏ QR code ꯑꯃꯗꯤ ꯑꯩꯈꯣꯏꯒꯤ ꯖꯤꯄꯦ ꯅꯝꯕꯔ, ꯑꯗꯨ ꯂꯣꯏꯔꯒ ꯑꯦꯀꯥꯎꯟ ꯅꯝꯕꯔ ꯑꯁꯤꯗ ꯃꯌꯥꯝꯅ ꯉꯝꯖꯕ ꯈꯔ ꯈꯔꯗ ꯊꯥꯕꯤꯔꯣ꯫ ꯑꯇꯩꯗꯤ ꯀꯩ ꯍꯥꯏꯅꯤ ꯑꯩ ꯈꯪꯗ꯭ꯔꯦ, ꯋꯥ ꯉꯥꯡꯕꯁꯨ ꯌꯥꯝ ꯍꯩꯖꯗꯦ꯫ ꯑꯗꯨꯅ ꯃꯌꯥꯝ ꯈꯔ ꯈꯔ ꯊꯥꯕꯤꯔꯣ ꯄꯩꯁꯥꯗꯣ꯫ ꯊꯥꯔꯒ ꯏꯅꯥꯎꯁꯦ ꯑꯩꯈꯣꯏꯒꯤ ꯑꯅꯧꯕ ꯄꯨꯟꯁꯤ ꯑꯃ ꯄꯤꯕꯤꯁꯤꯅꯀꯣ꯫ ꯁꯤ ꯈꯛꯇꯪꯗ ꯑꯩ ꯋꯥ ꯉꯥꯡꯕꯁꯨ ꯌꯥꯝ ꯍꯩꯖꯗꯦꯀꯣ꯫ ꯑꯩꯉꯣꯟꯗꯩꯗꯤ ꯃꯌꯥꯝꯅ ꯒ꯭ꯌꯥꯟ ꯇꯥꯕ, ꯑꯩꯕꯨ ꯇꯥꯛꯄꯤ ꯇꯝꯕꯤꯕ ꯉꯝꯕ ꯃꯤ ꯉꯥꯛꯇꯅꯦꯕꯀꯣ꯫ ꯑꯗꯨꯅ ꯃꯌꯥꯝ ꯏꯁꯥ ꯏꯁꯥꯅ ꯈꯪꯗꯅ ꯑꯗꯨ ꯈꯛꯇꯪ ꯑꯩꯈꯣꯏ ꯐꯥꯏꯅꯥꯟꯁꯤꯌꯦꯜ ꯄ꯭ꯔꯣꯕ꯭ꯂꯦꯝꯁꯦ, ꯑꯩꯈꯣꯏ ꯁꯤ ꯍꯧꯖꯤꯛ ꯍꯧꯖꯤꯛ ꯄ꯭ꯔꯣꯕ꯭ꯂꯦꯝ ꯂꯩꯁꯦ ꯁꯦꯟ ꯈꯛꯇꯒꯤꯅꯦꯕꯀꯣ꯫ ꯑꯗꯨꯅ ꯃꯌꯥꯝ ꯀꯩꯅꯣ ꯑꯉꯝ ꯑꯉꯝꯕ ꯈꯔ ꯈꯔ ꯊꯥꯕꯤꯌꯨ ꯍꯥꯏꯅ ꯑꯩ ꯃꯥꯏꯀꯩꯗꯒꯤ ꯃꯌꯥꯝ ꯑꯃ ꯍꯥꯏꯖꯔꯤ꯫